ꯅꯣꯡꯒ ꯊꯤꯜꯂꯤ ꯊꯤꯜꯂꯤ ꯇꯥꯕꯁꯤꯗ ꯄꯥꯈꯪ ꯂꯩꯁꯥꯕꯤꯒꯤ ꯋꯥꯈꯜꯗ ꯀꯔꯤ ꯏꯃꯣꯁꯟ ꯐꯥꯎꯕꯤꯕꯒꯦ? ꯄꯥꯈꯪꯒꯤꯗꯤ ꯅꯣꯡ ꯊꯤꯜꯂꯤ ꯊꯤꯜꯂꯤ ꯇꯥꯕꯁꯤ ꯈ꯭ꯋꯥꯏꯗꯒꯤ ꯄꯥꯝꯖꯕꯅꯤ꯫ ꯂꯩꯁꯥꯕꯤꯒꯤꯗꯤ ꯈꯪꯗ꯭ꯔꯦ꯫ ꯑꯗꯨ ꯑꯩꯒꯤ ꯑꯣꯏꯅꯗꯤ ꯅꯣꯡ ꯊꯤꯜꯂꯤ ꯊꯤꯜꯂꯤ ꯇꯥꯕꯁꯦ ꯐꯃꯨꯡꯗꯒ ꯌꯦꯠꯇꯥꯔꯒ ꯑꯩꯈꯣꯏꯒꯤ ꯑꯣꯟꯊꯣꯏꯅꯒ ꯍꯦꯛꯇ ꯑꯣꯟꯊꯣꯏꯅ ꯇꯨꯝꯅ ꯈꯣꯠꯇꯅ ꯇꯧꯕꯗꯣ ꯑꯁꯨꯛꯀꯤ ꯃꯇꯤꯛ ꯌꯥꯝꯅ ꯍꯩꯅꯖꯈ꯭ꯔꯕ꯫ ꯑꯗꯨ ꯍꯧꯖꯤꯛ ꯍꯧꯖꯤꯛꯀꯤ ꯂꯩꯔꯤꯕ ꯄꯥꯈꯪ ꯂꯩꯁꯥꯕꯤꯁꯤꯡꯁꯦ ꯅꯣꯡ ꯊꯤꯜꯂꯤ ꯊꯤꯜꯂꯤ ꯇꯥꯕꯁꯤꯗ ꯀꯔꯤ ꯀꯔꯤ ꯋꯥꯈꯜ ꯐꯥꯎꯕꯤꯕꯒꯦ, ꯀꯔꯤ ꯏꯃꯣꯁꯟ ꯂꯩꯕꯤꯕꯒꯦ, ꯑꯗꯨꯗꯨꯝꯇꯪꯗꯤ ꯈꯪꯖꯅꯤꯡꯉꯤ ꯕꯁꯟꯇ ꯔꯥꯖꯀꯤ ꯃꯥꯏꯀꯩꯗꯒꯤ꯫ ꯀꯥꯏꯗ ꯂꯩꯒꯤꯅꯣ ꯃꯤ ꯃꯌꯥꯝ ꯐꯥꯝꯗꯨꯕ? ꯂꯝꯖꯥꯎꯗ꯫ ꯑꯦ, ꯗꯦꯁꯄꯦ꯫ ꯐꯤꯖꯪꯒ ꯈꯟꯕꯤꯗꯨꯔꯥ? ꯂꯤꯝꯂꯩꯒꯤ ꯐꯥꯝꯗꯨꯗ ꯑꯃꯨꯛꯇꯪ ꯀꯥꯞꯊꯣꯛꯑꯒ ꯐꯤꯖꯪ ꯈꯜꯂꯤ꯫ ꯐꯖꯔꯕ ꯁꯤꯅꯔꯤꯗꯨꯗ ꯑꯩꯈꯣꯏ ꯑꯃꯨꯛꯇꯪ ꯑꯦꯇꯦꯟ ꯇꯧꯁꯤ꯫ ꯃꯗꯨꯒꯤ ꯁꯄꯣꯔꯠꯇ ꯅꯪ ꯁ꯭ꯇꯦ ꯇꯨ ꯐꯣꯔ ꯃꯤ ꯂꯥꯏꯛ ꯌꯨ ꯑꯥꯔ ꯂꯥꯏꯛ꯫